ꯌꯥꯏꯐꯔꯦ, ꯌꯥꯏꯐꯔꯦ꯫ ꯑꯩꯈꯣꯏ ꯍꯧꯖꯤꯛꯀꯤ ꯕ꯭ꯂꯣꯛ ꯅꯦꯠꯋꯥꯛ ꯑꯃꯒꯤ ꯃꯃꯜꯁꯦ ꯍꯧꯖꯤꯛ ꯍꯧꯖꯤꯛ ꯂꯨꯄꯥ ꯀꯌꯥ ꯄꯤꯔꯤꯒꯦꯁꯦ, ꯗꯣꯂꯔꯗ ꯑꯃꯁꯨꯡ ꯏꯟꯗꯤꯌꯥꯟ ꯔꯨꯄꯤꯁꯇ ꯂꯨꯄꯥ ꯀꯌꯥꯗ ꯂꯩꯒꯦꯁꯦ ꯑꯩ ꯍꯧꯖꯤꯛ ꯑꯩ ꯍꯥꯏꯖꯔꯒꯦ꯫ ꯑꯗꯨꯅ, how much the price of one blockchain network from USD to INR rupees, how much the price? Now I will show. ꯍꯧꯖꯤꯛ ꯂꯨꯄꯥ ꯀꯌꯥꯅꯣ, ꯍꯧꯖꯤꯛ ꯂꯨꯄꯥ ꯀꯌꯥꯗ ꯄꯤꯒꯦ ꯁꯤ ꯕ꯭ꯂꯣꯛ ꯅꯦꯠꯋꯥꯛꯁꯦ ꯑꯩ ꯍꯥꯏꯔꯒꯦ꯫ Block, BLOCK, block network, block network now is loading. Oh, yes, successful. Successful. How much the price one block network? Now I will show. ꯍꯧꯖꯤꯛ ꯁꯤꯁꯤꯗ ꯕ꯭ꯂꯣꯛ ꯅꯦꯠꯋꯥꯛ ꯑꯃꯒꯤ ꯃꯃꯜꯁꯤ ꯂꯨꯄꯥ ꯀꯌꯥꯗ ꯂꯩꯒꯦ ꯁꯤ ꯑꯩ ꯍꯥꯏꯖꯔꯒꯦ꯫ Now, second block network is correct. Okay. BLCK block letter. ꯁꯤꯗ ꯑꯆꯧꯕ ꯃꯌꯦꯛꯅ ꯏꯔꯤꯕ BLCKꯅ ꯍꯥꯏꯔꯤꯁꯦ꯫ ꯁꯤ ꯇꯣꯛꯁꯤꯜꯂꯔꯦ꯫ ꯑꯩꯁ, ꯕ꯭ꯂꯣꯛ ꯅꯦꯠꯋꯥꯛ, ꯁꯤꯒꯤ ꯕ꯭ꯂꯣꯛ ꯅꯦꯠꯋꯥꯛ ꯑꯃꯒꯤ ꯃꯃꯜꯁꯤ, how much the price for one block network? ꯁꯤ ꯃꯃꯜꯁꯤꯅꯤꯀꯣ꯫ ꯁꯤꯗ, ꯁꯤꯗ ꯑꯩꯅ ꯀꯣꯄꯤ ꯇꯧꯔꯤꯁꯦ, ꯁꯤ ꯀꯣꯄꯤ ꯇꯧꯔꯤꯁꯦ, ꯃꯁꯤ ꯕ꯭ꯂꯣꯛ ꯅꯦꯠꯋꯥꯛ ꯑꯃꯒꯤ ꯃꯃꯜꯅꯤ꯫ ꯃꯊꯛꯇꯁꯨ ꯊꯥꯔꯦ, ꯕ꯭ꯂꯣꯛ ꯅꯦꯠꯋꯥꯛ BLCK꯫ ꯑꯗꯨꯅ ꯁꯤꯁꯤꯗ K metric, ꯃꯦꯇ꯭ꯔꯤꯛꯇꯅ ꯁꯤ ꯂꯩꯔꯦ꯫ ꯑꯗꯨꯗꯗꯤ ꯍꯧꯖꯤꯛ ꯍꯧꯖꯤꯛ ꯃꯥ ꯈꯔꯗꯤ ꯍꯥꯏꯒꯠꯂꯤ, 24 ꯑꯋꯥꯔꯁꯦ ꯗꯣꯂꯔ 1ꯒ ꯐꯥꯔꯛꯀꯗꯧꯔꯦꯍꯦ ꯃꯁꯤ꯫ ꯑꯗꯨ ꯑꯣꯏꯇꯥꯔꯗꯤ, ꯑꯁ, now is up trend, up trend. ꯍꯧꯖꯤꯛ ꯕ꯭ꯂꯣꯛ ꯅꯦꯠꯋꯥꯛꯁꯤ ꯗꯣꯂꯔꯗ ꯍꯥꯏꯒꯠꯂꯦ ꯍꯧꯖꯤꯛ꯫ ꯈꯤꯇꯪ ꯑꯃꯨꯛ ꯍꯥꯏꯊꯔꯦ, ꯍꯥꯏꯒꯠꯂꯦ ꯍꯧꯖꯤꯛ ꯃꯌꯥꯏ ꯑꯣꯏꯅ ꯂꯩꯔꯤ꯫ ꯑꯁ, ꯑꯃꯨꯛ ꯍꯥꯏꯒꯠꯂꯦꯗ ꯁꯥꯟꯅ ꯂꯩꯔꯦ ꯃꯥ ꯍꯧꯖꯤꯛ ꯕ꯭ꯂꯣꯛ ꯅꯦꯠꯋꯥꯛꯁꯦ꯫ ꯑꯗꯨꯅ ꯁꯤ, this is the price of block network, per block networks, how much the price? Now I'll show here. This is the one block network price, USD. Okay. Now, converter. Now I will do converter from USD to Indian rupees. How much the price? One block network. ꯑꯗꯨꯅ ꯍꯧꯖꯤꯛ ꯋꯥꯟ ꯕ꯭ꯂꯣꯛ ꯅꯦꯠꯋꯥꯛ ꯑꯃꯒꯤ ꯃꯃꯜꯁꯤ ꯂꯨꯄꯥ ꯀꯌꯥ ꯂꯩꯒꯦ? ꯁꯤ ꯑꯩ ꯏꯟꯗꯤꯌꯥꯟ ꯔꯨꯄꯤꯁꯇ ꯑꯃꯨꯛ ꯍꯥꯏꯔꯒꯦ꯫ ꯗꯣꯂꯔꯗꯗꯤ ꯁꯤ ꯍꯧꯖꯤꯛ ꯑꯁ ꯌꯥꯝ ꯄꯤꯛꯏ꯫ ꯌꯦꯡꯉꯨꯁꯦ ꯁꯤꯗ 0.00037323꯫ ꯁꯤ ꯕ꯭ꯂꯣꯛ ꯅꯦꯠꯋꯥꯛ ꯑꯃꯒꯤ ꯃꯃꯜꯅꯤꯀꯣ, ꯏꯟꯗꯤꯌꯥꯟ ꯔꯨꯄꯤꯁ, ꯑꯩꯈꯣꯏꯒꯤ ꯗꯣꯂꯔꯗ꯫ ꯑꯗꯣ ꯁꯤ ꯑꯩ ꯏꯟꯗꯤꯌꯥꯟ ꯔꯨꯄꯤꯁꯇ ꯍꯥꯏꯔꯛꯑꯒꯦ, ꯀꯟꯚꯔꯠ꯫ ꯏꯟꯗꯤꯌꯥꯟ ꯔꯨꯄꯤꯁꯇ ꯁꯤ ꯂꯩꯔꯦ꯫ ꯁꯤ ꯂꯩ ꯏꯟꯗꯤꯌꯥꯟ ꯔꯨꯄꯤꯁꯇ꯫ ꯀꯩꯁꯨ ꯌꯥꯝꯕ ꯅꯠꯇꯦꯗ, ꯂꯨꯄꯥ ꯂꯤꯁꯤꯡ, ꯑꯩꯈꯣꯏꯒꯤ, ꯂꯨꯄꯥ 400, 500, 100, 200, ꯂꯨꯄꯥ 1000, 2000ꯒꯤ ꯋꯥꯔꯤꯅꯦꯕ꯫ ꯍꯥꯏꯕꯗꯤ ꯕ꯭ꯂꯣꯛ ꯅꯦꯠꯋꯥꯛꯁꯦ ꯑꯩꯈꯣꯏꯒꯤ ꯂꯥꯈ 5 ꯑꯣꯏꯔꯒꯁꯨ ꯂꯥꯈ 80ꯒꯨꯝꯕ ꯑꯣꯏꯔꯗꯤ ꯈꯔ ꯌꯥꯝꯒꯅꯤ꯫ ꯑꯗꯨꯕꯨ ꯁꯤꯗ ꯕ꯭ꯂꯣꯛ ꯅꯦꯠꯋꯥꯛ ꯑꯃꯒꯤ ꯃꯃꯜꯁꯦ ꯂꯨꯄꯥ 1 ꯐꯥꯗ꯭ꯔꯤ, ꯁꯤꯀꯤꯐꯥꯎ ꯐꯥꯗ꯭ꯔꯤꯅꯦ ꯇꯧꯔꯤꯁꯦ꯫ ꯑꯗꯨ ꯑꯣꯏꯇꯥꯔꯗꯤ ꯕ꯭ꯂꯣꯛ ꯅꯦꯠꯋꯥꯛ ꯑꯃꯒꯤ ꯃꯃꯜꯁꯦ ꯁꯤ ꯂꯩꯔꯕꯅꯤꯅ, ꯑꯗꯨ ꯑꯣꯏꯇꯥꯔꯗꯤ ꯕ꯭ꯂꯣꯛ ꯅꯦꯠꯋꯥꯛꯁꯦ ꯑꯩꯈꯣꯏꯒꯤ ꯑꯍꯥꯟꯕ ꯍꯦꯛ ꯑꯩꯈꯣꯏꯒꯤ ꯍꯦꯛ ꯍꯥꯡꯕ ꯃꯇꯝꯗ ꯕ꯭ꯂꯣꯛ ꯅꯦꯠꯋꯥꯛꯁꯦ ꯑꯩꯈꯣꯏꯒꯤ 20,000 ꯐꯪꯕꯅꯤꯀꯣ꯫ ꯌꯦꯡꯉꯁꯤ, 1, 10, 100, 10,000, 10,000 ꯏꯟꯇꯨ 0.0031 ꯑꯃ ꯁꯤꯒꯤꯗꯃꯛ 0.031, ꯖꯤꯔꯣ ꯑꯃ ꯍꯦꯟꯖꯟꯕ꯫ ꯁꯤ ꯀꯩꯅꯣ, 0.031, 0.031 ꯁꯤꯅꯤꯀꯣ꯫ ꯕ꯭ꯂꯣꯛ ꯅꯦꯠꯋꯥꯛꯁꯤ ꯍꯦꯛ ꯌꯥꯎꯕ ꯃꯇꯝꯗ, ꯏꯁꯥꯅ ꯔꯦꯖꯤꯁꯇꯥꯔ ꯇꯧꯔꯒ ꯌꯥꯎꯕ ꯃꯇꯝꯗ, ꯑꯍꯥꯟꯕꯗ ꯂꯨꯄꯥ 620ꯁꯦ ꯍꯦꯛꯇ ꯐ꯭ꯔꯤꯗ ꯐꯪꯒꯗꯕꯁꯦ꯫ ꯑꯗꯨꯒ ꯃꯁꯤ ꯑꯩꯈꯣꯏꯒꯤ ꯀꯥꯏꯕ ꯌꯥꯕꯁꯤꯅ ꯀꯣꯏꯟ 80,000ꯗꯒꯤꯅꯤ꯫ ꯀꯣꯏꯟ 80,000 ꯑꯣꯏꯇꯥꯔꯗꯤ ꯁꯤ ꯂꯨꯄꯥ 2,480 ꯇꯥꯗ꯭ꯔꯥ? 1, 10, 100, 10,000, 10,000꯫ ꯑꯗꯨ ꯑꯣꯏꯇꯥꯔꯗꯤ ꯁꯤ ꯁꯨꯃꯥꯏꯅ ꯇꯧꯗꯅ, ꯑꯗꯒꯤ ꯁꯤ ꯀꯣꯏꯟ ꯂꯥꯈ 4 ꯑꯣꯏꯇꯥꯔꯗꯤ 12,000ꯃꯨꯛ ꯇꯥꯅꯦꯕ, ꯁꯨꯃꯥꯏꯅ ꯇꯧꯗꯅ ꯁꯦ꯫ ꯁꯤꯅꯤꯀꯣ꯫ ꯃꯔꯝ ꯑꯗꯨꯅ ꯑꯩꯈꯣꯏꯒꯤ ꯕ꯭ꯂꯣꯛ ꯅꯦꯠꯋꯥꯛꯁꯤ ꯑꯩꯈꯣꯏ ꯏꯆꯤꯟ ꯏꯅꯥꯎꯁꯤꯡ ꯌꯥꯎꯗ꯭ꯔꯤꯕ ꯏꯆꯤꯟ ꯏꯅꯥꯎꯁꯤꯡꯅ ꯕ꯭ꯂꯣꯛ ꯅꯦꯠꯋꯥꯛꯁꯤ ꯌꯥꯎꯅꯕꯒꯤꯗꯃꯛꯇ ꯑꯩꯈꯣꯏꯒꯤ ꯔꯦꯖꯤꯁꯇꯥꯔ ꯇꯧꯅꯕꯒꯤ ꯔꯤꯐꯔꯦꯜ ꯂꯤꯡꯛ ꯑꯗꯨꯗꯤ ꯑꯩꯒꯤ ꯁꯤꯒꯤ ꯌꯨꯇꯨꯕ ꯑꯁꯤꯒꯤ ꯑꯩꯈꯣꯏꯒꯤ ꯀꯩꯅꯣꯗ ꯆꯪꯁꯤꯟꯕꯤꯔꯣ, ꯗꯤꯁꯀ꯭ꯔꯥꯏꯞꯇ ꯆꯪꯁꯤꯟꯕꯤꯔꯣ꯫ ꯗꯤꯁꯀ꯭ꯔꯥꯏꯞꯇ ꯆꯪꯁꯤꯜꯂ ꯃꯇꯨꯡꯗ ꯑꯩꯒꯤ ꯔꯤꯐꯔꯦꯜ ꯂꯤꯡꯛ ꯑꯃ ꯌꯥꯎꯔꯝꯒꯅꯤ꯫ ꯍꯥꯏꯔꯤꯕ ꯔꯤꯐꯔꯦꯜ ꯂꯤꯡꯛꯇꯨꯗ ꯀ꯭ꯂꯤꯛ ꯇꯧꯁꯤꯜꯂꯒ ꯒꯨꯒꯜꯗꯒꯤ ꯔꯦꯖꯤꯁꯇꯥꯔ ꯇꯧꯒꯗꯕ꯫ ꯒꯨꯒꯜꯗ ꯍꯦꯛ ꯅꯝꯕ ꯃꯇꯝꯗ ꯑꯩꯈꯣꯏꯒꯤ ꯏꯃꯦꯜ, ꯑꯄꯥꯝꯕ ꯏꯃꯦꯜ ꯑꯃ ꯍꯥꯞꯆꯔꯣ꯫ ꯏꯁꯥꯒꯤ ꯏꯃꯦꯜꯗꯣ ꯍꯥꯞꯆꯔꯒ ꯏꯃꯦꯜꯗꯒꯤ ꯑꯗꯨꯝ ꯔꯦꯖꯤꯁꯇꯥꯔ ꯇꯧꯒꯗꯕ꯫ ꯑꯗꯨꯒ ꯈꯨꯗꯛꯇ ꯉꯥꯏꯍꯥꯛꯇꯪ ꯍꯦꯛ ꯔꯦꯖꯤꯁꯇꯥꯔ ꯇꯧ ꯂꯣꯏꯔꯒ ꯑꯩ ꯅꯪ ꯅꯁꯥꯒꯤ ꯑꯣꯏꯅ ꯑꯩꯈꯣꯏꯒꯤ ꯀꯣꯏꯟ 20,000 ꯑꯣꯐꯔ ꯆꯪꯉꯛꯀꯅꯦꯕ꯫ ꯃꯔꯝꯗꯤ ꯑꯦꯌꯥꯔꯗ꯭ꯔꯣꯞꯅꯦꯕꯁꯦ, ꯐ꯭ꯔꯤꯗ ꯐꯪꯕ ꯍꯥꯏꯇꯥꯔꯦ꯫ 20,000ꯁꯦ 1, 10, 100, 10,000, 10,000꯫ 20,000ꯁꯦ ꯂꯨꯄꯥ ꯀꯌꯥꯅꯣ ꯌꯦꯡꯒꯦ, 0.031, ꯂꯨꯄꯥ 620꯫ ꯂꯨꯄꯥ 620ꯁꯦ ꯐ꯭ꯔꯤꯗꯅꯤꯀꯣ ꯄꯤꯔꯛꯀꯗꯣꯏꯁꯦ꯫ ꯁꯤꯒꯤ ꯄꯣꯠꯁꯤꯅꯤ꯫ ꯑꯗꯣ ꯁꯤꯒꯤ ꯀꯥꯏꯕ ꯈꯣꯠꯄꯒꯤ ꯃꯇꯥꯡꯁꯤ ꯑꯩꯒꯤ ꯌꯨꯇꯨꯕ ꯃꯊꯪ ꯃꯊꯪ ꯁꯨꯝ ꯌꯦꯡꯕꯤꯌꯨ꯫ ꯁꯕꯁꯀ꯭ꯔꯥꯏꯕ ꯇꯧꯁꯜꯂꯒꯗꯤ ꯑꯩꯈꯣꯏꯒꯤ ꯑꯩ ꯌꯨꯇꯨꯕꯇ ꯊꯥꯒꯠꯂꯛꯄ ꯃꯇꯝꯗ ꯀꯥꯏꯕ ꯈꯣꯠꯄ ꯀꯩꯗꯧꯕ ꯃꯌꯥꯝ ꯃꯊꯪ ꯃꯊꯪ ꯑꯗꯨꯝ ꯃꯇꯝ ꯃꯇꯝꯒꯤ ꯐꯪꯉꯛꯀꯅꯤ꯫ ꯑꯗꯨꯅ ꯁꯤꯗ ꯁꯕꯁꯀ꯭ꯔꯥꯏꯕ ꯇꯧꯗ꯭ꯔꯤꯕ ꯏꯆꯤꯟ ꯏꯅꯥꯎ ꯑꯣꯏꯔꯒꯗꯤ ꯁꯕꯁꯀ꯭ꯔꯥꯏꯕ ꯇꯧꯁꯟꯕꯤꯔꯣ꯫ ꯑꯗꯨꯗꯤ ꯑꯗꯨꯝ ꯈꯨꯗꯣꯡꯆꯥꯕꯁꯤꯡꯗ ꯃꯊꯪ ꯃꯊꯪ ꯐꯪꯉꯛꯑꯅꯤ꯫ ꯑꯗꯨꯅ ꯁꯤꯗ ꯀꯃꯦꯟꯗꯁꯨ ꯑꯗꯨꯝ ꯄꯤꯁꯤꯜꯂꯝꯃꯣ꯫ ꯁꯤꯅꯤ ꯕ꯭ꯂꯣꯛ ꯅꯦꯠꯋꯥꯛ ꯑꯃꯒꯤ ꯃꯃꯜꯁꯤ ꯂꯨꯄꯥ ꯀꯌꯥ ꯂꯩꯒꯦꯗꯤ ꯁꯤꯅꯤꯀꯣ꯫ ꯍꯧꯖꯤꯛ ꯁꯤꯗ ꯑꯃꯨꯛ ꯌꯦꯡꯉꯣ꯫ ꯄꯣꯠꯁꯦ ꯍꯥꯏꯒꯠꯂꯦ ꯁꯤꯗ up trend. Now Block network is up trend. Up trend. This is the very biggest chance when you want to earn money from free site. Okay. Yeah, if that you need to register, sign up to this Block network by using the from my referral. Okay. ꯑꯩꯒꯤ ꯔꯤꯐꯔꯦꯜ ꯂꯤꯡꯛ ꯑꯗꯨ ꯆꯪꯁꯤꯟꯕꯤꯔꯣ꯫ ꯑꯗꯨ ꯆꯪꯁꯤꯜꯂ ꯃꯇꯨꯡꯗ ꯑꯗꯨ ꯑꯣꯏꯇꯥꯔꯗꯤ ꯔꯦꯖꯤꯁꯇꯥꯔ ꯇꯧꯁꯟꯕꯤꯔꯒ, ꯑꯗꯣ ꯈꯪꯗꯕ ꯌꯥꯎꯕꯁꯤꯡꯗꯨꯅ ꯑꯩꯈꯣꯏꯒꯤ ꯑꯩꯒꯤ ꯌꯨꯇꯨꯕꯇ ꯑꯩꯈꯣꯏ ꯀꯃꯦꯟ ꯄꯤꯁꯜꯂꯣ꯫ ꯀꯃꯦꯟ ꯄꯤꯁꯜꯂꯗ ꯑꯩꯅ ꯌꯦꯡꯕ ꯃꯇꯝꯗ ꯑꯗꯨꯝ ꯑꯩꯒꯤ ꯋꯥꯆꯦꯞ ꯅꯝꯕꯔ ꯀꯩꯗꯧ ꯄꯤꯔꯛꯄ ꯌꯥꯏ, ꯑꯗꯨꯝ ꯑꯗꯨꯗ ꯑꯗꯨꯝ ꯋꯥꯔꯤ ꯇꯥꯟꯅꯕ ꯌꯥꯏ꯫ ꯁꯤꯅꯤꯀꯣ꯫ ꯑꯗꯨꯅ ꯏꯆꯤꯟ ꯏꯅꯥꯎꯁꯤꯡꯅ ꯕ꯭ꯂꯣꯛ ꯅꯦꯠꯋꯥꯛ ꯑꯃꯒꯤ ꯃꯃꯜ ꯌꯥꯝ ꯇꯣꯏꯅ ꯃꯌꯥꯝꯅ ꯍꯪꯅꯕꯗꯨ, ꯕ꯭ꯂꯣꯛ ꯅꯦꯠꯋꯥꯛ ꯑꯃꯒꯤ ꯃꯃꯜꯁꯦ ꯁꯤꯅꯤ ꯍꯧꯖꯤꯛ ꯂꯩꯖꯔꯦ꯫ ꯁꯤꯗ ꯃꯊꯛꯇ ꯑꯩꯅ ꯇꯥꯜꯂꯦ꯫ ꯃꯊꯛꯇ ꯌꯦꯠ ꯊꯪꯕꯒꯤ ꯃꯣꯕꯥꯏꯜ ꯀꯥꯆꯤꯟꯒꯤ ꯃꯊꯛꯇ ꯗꯣꯂꯔ 0.00037331 ꯃꯁꯤꯅꯦꯕ꯫ ꯑꯗꯨ ꯌꯥꯝ ꯑꯊꯨꯕ ꯃꯇꯝꯗ ꯃꯥꯁꯦ ꯍꯥꯏꯒꯠꯈ꯭ꯔꯅꯤ꯫ ꯑꯗꯨ ꯑꯣꯏꯇꯥꯔꯗꯤ ꯃꯁꯤ ꯌꯥꯝꯅ ꯄꯤꯛꯏꯉꯩ ꯃꯇꯝꯗ ꯌꯥꯎꯍꯧꯕ ꯑꯣꯏꯇꯥꯔꯗꯤ, ꯍꯌꯦꯡ ꯀꯣꯏꯟꯁꯦ ꯄꯥꯏꯍꯧꯕ ꯑꯣꯏꯇꯥꯔꯗꯤ ꯈꯨꯗꯣꯡꯆꯥꯕ ꯌꯥꯝ ꯐꯪꯒꯅꯤ꯫ ꯃꯔꯝꯗꯤ ꯕꯤꯠꯀꯣꯏꯟꯁꯤ ꯑꯍꯥꯟꯕꯗ ꯗꯣꯂꯔ 3-4ꯗꯪ ꯄꯤꯔꯝꯃꯤꯗꯅ, 10, 20ꯃꯨꯛꯇꯪ, 30ꯃꯨꯛꯇꯪ ꯄꯤꯔꯝꯃꯦꯕ꯫ ꯑꯗꯣ ꯍꯧꯖꯤꯛꯀꯤ ꯗꯣꯂꯔ 43,000, 4, 5 ꯌꯧꯈ꯭ꯔꯦꯗꯅ ꯋꯥꯔꯤ ꯐꯥꯎꯕ꯫ ꯑꯗꯨꯃꯥꯏꯅ ꯇꯧꯗꯅ ꯁꯤꯒꯤ ꯄꯣꯠꯁꯤ, ꯑꯁꯤꯁꯨ ꯑꯗꯨꯅꯦꯕ꯫ ꯑꯗꯨꯅ ꯃꯁꯤ ꯈꯨꯗꯣꯡꯆꯥꯕꯁꯤ ꯂꯧꯁꯤꯟꯕꯤꯍꯧꯔꯣ꯫ ꯑꯗꯨꯅ ꯌꯥꯏꯐꯔꯦ꯫